ꯁꯤꯁꯨ ꯅꯣꯡꯉꯥꯜꯂꯝꯗꯥꯏꯗꯨꯗ ꯐꯣꯟꯗꯨ ꯌꯦꯡꯂꯨꯕꯗ ꯑꯔꯨꯟꯒꯤ ꯃꯦꯁꯦꯖ ꯑꯃ ꯂꯩꯔꯝꯃꯤ꯫ ꯈꯨꯁꯤ ꯃꯦꯁꯦꯖꯇꯣ ꯍꯥꯡꯗꯣꯛꯇꯨꯅ ꯌꯦꯡꯂꯨꯕꯗ ꯚꯤꯗꯤꯑꯣ ꯑꯃ ꯑꯣꯏꯔꯝꯈꯤ꯫ ꯈꯨꯁꯤ ꯚꯤꯗꯤꯑꯣꯗꯨ ꯌꯦꯡꯅ ꯌꯦꯡꯅ ꯃꯆꯤꯟꯗ ꯇꯞꯅ ꯁꯣꯜꯂꯤ꯫ "ꯑꯣ, ꯗꯥ ꯉꯥꯟꯕ, ꯅꯪꯅ ꯑꯅꯨꯕꯨ ꯀꯗꯥꯏ ꯐꯥꯎꯕ ꯅꯨꯡꯁꯤ ꯍꯥꯏꯕ ꯑꯩ ꯉꯁꯤꯗꯤ ꯃꯌꯦꯛ ꯁꯦꯡꯅ ꯈꯪꯂꯦ꯫ ꯑꯗꯨꯕꯨ ꯃꯥꯒꯤ ꯊꯃꯣꯏꯗ ꯗꯥ ꯉꯥꯟꯕꯒꯤ ꯅꯨꯡꯁꯤ ꯋꯥꯍꯩ ꯆꯥꯝꯃ ꯆꯥꯝꯃꯅ ꯄꯦꯠꯊꯍꯟꯕ ꯉꯝꯂꯔꯣꯏ꯫" ꯈꯨꯁꯤ ꯋꯥꯈꯜꯗ ꯈꯜꯂꯤ, ꯚꯤꯗꯤꯑꯣꯗꯨ ꯑꯅꯨꯗ ꯊꯥꯁꯤꯔꯥ ꯊꯥꯔꯣꯏꯁꯤꯔꯥ ꯍꯥꯏꯗꯨꯅ꯫ ꯊꯥꯔꯒꯅ ꯀꯔꯤ ꯑꯣꯏꯕ, ꯊꯥꯗ꯭ꯔꯒꯅ ꯑꯃꯨꯛ ꯀꯔꯤ ꯈꯟꯕ ꯍꯥꯏꯕꯗꯨ ꯈꯨꯁꯤ ꯃꯁꯥꯗꯨ ꯂꯩꯇꯥꯖꯗꯦ꯫ ꯈꯟꯕ ꯌꯥꯕ ꯈꯜꯂꯕ ꯃꯇꯨꯡꯗ ꯈꯨꯁꯤ ꯚꯤꯗꯤꯑꯣꯗꯨ ꯑꯅꯨꯗ ꯊꯥꯖꯤꯜꯂꯤ꯫ ꯅꯣꯡꯉꯥꯜꯂꯝꯗꯥꯏ ꯃꯇꯝ ꯑꯣꯏꯔꯗꯨꯅ ꯑꯅꯨ ꯇꯨꯝꯊꯕ ꯌꯥꯗ ꯃꯥꯒꯤ ꯃꯣꯕꯥꯏꯜꯗꯨ ꯑꯁꯨꯝ ꯃꯦꯠꯂꯤꯀꯥꯟꯗ ꯈꯨꯁꯤꯒꯤ ꯃꯦꯁꯦꯖ ꯑꯃ ꯂꯥꯛꯈꯤꯕꯗꯨ ꯁꯠ ꯆꯪꯗꯨꯅ ꯁꯤꯟ ꯇꯧꯏ꯫ ꯚꯤꯗꯤꯑꯣꯗꯨ ꯗꯥꯎꯟꯂꯣꯗ ꯇꯧꯔꯤꯕꯒꯤ ꯃꯌꯦꯛꯇꯤ ꯁꯦꯡꯐꯥꯠꯇꯅ ꯎꯔꯤ꯫ ꯃꯌꯦꯛ ꯁꯦꯡꯗ꯭ꯔꯕꯁꯨ ꯈꯪꯂꯦ, ꯊꯃꯣꯏꯗ ꯂꯥꯠꯆꯔꯤꯕ ꯊꯃꯣꯏꯒꯤ ꯃꯅꯤ ꯅꯤꯡꯊꯧ ꯑꯗꯨꯒ ꯆꯤꯝꯕꯥꯜꯒꯤꯅ ꯌꯦꯛꯅꯕꯅꯤ ꯍꯥꯏꯕꯁꯨ꯫ ꯚꯤꯗꯤꯑꯣꯗꯨ ꯗꯥꯎꯟꯂꯣꯗ ꯂꯣꯏꯔꯒ ꯑꯅꯨ ꯌꯦꯡꯕ ꯍꯧꯏ꯫ ꯉꯥꯟꯕꯒꯤ ꯃꯑꯣꯡ ꯃꯇꯧ ꯑꯗꯨ ꯎꯕꯗ ꯑꯅꯨꯁꯨ ꯊꯃꯣꯏ ꯁꯦꯡꯅ ꯅꯨꯡꯁꯤꯔꯨꯕ ꯀꯧꯕꯅ ꯁꯤꯟꯊꯔꯛꯂꯤ ꯃꯤꯠꯂꯨ ꯄꯤꯔꯥꯡ꯫ "ꯗꯗꯥ, ꯀꯔꯤꯒꯤꯅꯣ ꯅꯪꯅ ꯑꯩꯕꯨ ꯑꯗꯨꯛ ꯅꯨꯡꯁꯤꯕꯤꯔꯤꯕ? ꯑꯩꯕꯨ ꯅꯨꯡꯁꯤꯕꯤꯒꯅꯨ꯫ ꯅꯪꯅ ꯑꯩꯕꯨ ꯅꯨꯡꯁꯤꯕꯁꯤꯅ ꯑꯩꯒꯤ ꯊꯧꯅꯥ ꯃꯥꯡꯕꯒꯨꯝ ꯇꯧꯋꯦ꯫ ꯀꯔꯤꯒꯤꯅꯣ ꯅꯪꯅ ꯑꯩꯕꯨ ꯅꯨꯡꯁꯤꯕꯤꯔꯤꯕ ꯑꯁꯤꯕꯣ? ꯑꯩꯕꯨ ꯅꯨꯡꯁꯤꯕꯤꯒꯅꯨ ꯗꯗꯥ꯫" ꯃꯊꯪꯒꯤ ꯑꯌꯨꯛꯅꯤ꯫ ꯉꯥꯟꯕ ꯇꯟꯗꯦ ꯃꯥꯟꯗꯦ ꯍꯧꯒꯠꯇꯨꯅ ꯃꯥꯅ ꯉꯔꯥꯡ ꯆꯥꯔꯝꯕꯁꯤꯡꯗꯨ ꯂꯣꯏꯁꯤꯜꯂꯤ꯫ ꯂꯣꯏꯁꯤꯟꯕ ꯂꯣꯏꯔꯒ ꯑꯔꯨꯟꯕꯨꯁꯨ ꯍꯧꯗꯣꯛꯏ꯫ "ꯚꯥꯏ, ꯚꯥꯏ, ꯁꯦ, ꯍꯧꯒꯠꯂꯣ, ꯊꯦꯡꯉꯦ꯫" "ꯑꯁ, ꯚꯥꯏ, ꯀꯩꯗꯧꯔꯒꯦ? ꯄꯨꯡ ꯀꯌꯥ ꯇꯥꯔꯒꯦ?" "ꯑꯁ, ꯁꯦ, ꯍꯧꯒꯠꯂꯣꯕ, ꯄꯨꯡ ꯂꯣꯏ ꯇꯥꯔꯦꯕ, ꯑꯝꯇ ꯈꯨꯟꯕ ꯅꯪꯍꯧꯗ꯭ꯔꯦꯕ, ꯍꯧꯒꯠꯂꯣ ꯍꯥꯏꯕꯅꯦ꯫" ꯑꯔꯨꯟ ꯑꯐꯤꯡ ꯑꯐꯥꯏ ꯑꯣꯏꯅ ꯍꯧꯒꯠꯇꯨꯅ, "ꯍꯥ? ꯀꯩꯅꯣ ꯚꯥꯏ? ꯀꯩꯅꯣ ꯇꯥꯔꯤꯕꯣ? ꯀꯩꯅꯣꯕ ꯈꯨꯟꯕ ꯅꯪꯍꯧꯗ꯭ꯔꯤꯁꯦ?" ꯑꯔꯨꯟꯒꯤ ꯃꯇꯧꯗ ꯉꯥꯟꯕ ꯊꯤꯛ ꯊꯤꯛ ꯅꯣꯛꯇꯨꯅ, "ꯄꯨꯡ ꯂꯣꯏ ꯇꯥꯔꯦ ꯍꯥꯏꯕ!" ꯑꯔꯨꯟ ꯉꯥꯟꯕꯗ ꯄꯩꯅ ꯌꯦꯡꯂꯝꯂꯒ ꯑꯃꯨꯛ ꯇꯨꯝꯊꯒꯦ ꯇꯧꯕꯒ, ꯉꯥꯟꯕꯅ ꯇꯦꯕꯜꯗ ꯂꯩꯔꯤꯕ ꯏꯁꯤꯡ ꯕꯣꯇꯜ ꯑꯃ ꯂꯧꯗꯨꯅ ꯑꯔꯨꯟꯗ ꯈꯤꯛꯆꯤꯜꯂꯤ꯫ "ꯀꯩꯅꯣ ꯚꯥꯏ? ꯑꯁ, ꯉꯥꯎꯕ ꯉꯥꯎꯕ꯭ꯔꯥ ꯀꯩꯅꯣ? ꯑꯍꯤꯡꯁꯨ ꯅꯪꯅ ꯇꯨꯝꯍꯟꯗ꯭ꯔꯦ, ꯉꯥꯏꯍꯥꯛ ꯇꯨꯝꯕꯁꯤꯗꯕ ꯌꯦꯜꯂꯛꯀꯅꯨꯀꯣ꯫" ꯉꯥꯏꯍꯥꯛ ꯂꯩꯔ ꯇꯨꯝꯃꯣꯕ, ꯍꯧꯒꯠꯂꯣ ꯑꯝꯇ꯫" ꯉꯥꯟꯕꯒꯤ ꯃꯔꯩꯗ ꯑꯔꯨꯟ ꯍꯧꯒꯠꯇꯨꯅ ꯕꯥꯠꯔꯨꯝꯗ ꯆꯪꯈ꯭ꯔꯦ꯫ ꯉꯥꯟꯕ ꯅꯣꯛꯃꯤ ꯅꯣꯛꯃꯤ ꯇꯧꯗꯨꯅ ꯐꯃꯨꯡꯗꯨ ꯂꯣꯏꯁꯤꯜꯂꯤ꯫ ꯃꯤꯅꯣꯛꯀꯤ ꯃꯥꯏꯈꯨꯝ ꯎꯞꯇꯨꯅ ꯅꯨꯡꯁꯤꯒꯤ ꯍꯨ ꯊꯥꯛꯂꯤꯕ, ꯂꯝꯕꯤ ꯈꯪꯗ ꯆꯠꯂꯤꯕ, ꯃꯥꯏꯀꯩ ꯈꯪꯗ ꯍꯨꯝꯂꯤꯕ, ꯊꯧꯅꯥ ꯋꯥꯠꯇꯦ ꯇꯥꯛꯄꯔꯥ, ꯃꯩꯇꯩ ꯅꯨꯡꯁꯥꯅꯤ ꯎꯠꯂꯤꯕꯔꯥ? ꯃꯇꯝꯅ ꯑꯁꯨꯝ ꯍꯧꯈꯤꯕꯅ ꯍꯥꯏꯅꯈꯤꯕ ꯅꯣꯡꯃꯥꯏꯖꯤꯡ ꯅꯨꯃꯤꯠꯀꯤ ꯊꯥꯅꯈꯤꯕ ꯃꯇꯝ ꯌꯧꯔꯗꯨꯅ ꯑꯅꯨ ꯇꯟꯗꯦ ꯃꯥꯟꯗꯦ ꯊꯣꯛꯂꯛꯏ꯫ ꯃꯁꯥꯅꯁꯨ ꯈꯪꯖꯩ, ꯍꯪꯍꯟꯅꯤꯡꯗꯕ ꯋꯥꯍꯪ ꯀꯌꯥ ꯑꯃ ꯍꯪꯂꯔꯅꯤ ꯍꯥꯏꯕꯁꯨ꯫ ꯑꯗꯨꯕꯨ ꯑꯅꯨ ꯃꯥꯏꯊꯣꯡꯗ ꯀꯔꯤꯁꯨ ꯇꯧꯗꯕ ꯁꯥꯗꯨꯅ ꯅꯣꯛꯃꯤ ꯅꯣꯛꯃꯤ ꯊꯣꯛꯂꯛꯏ꯫ ꯄꯥꯔꯤꯒꯤ ꯒꯥꯔꯤ ꯈꯥꯝꯐꯝ ꯌꯧꯔꯗꯨꯅ ꯑꯅꯨ ꯇꯞꯅ ꯒꯥꯔꯤꯗꯨ ꯀꯥꯈꯠꯇꯨꯅ ꯊꯧꯕ ꯍꯧꯏ꯫ ꯑꯅꯤꯃꯛ ꯋꯥ ꯑꯃꯠꯇ ꯉꯥꯡꯅꯗꯦ꯫ ꯑꯆꯤꯛꯄꯗꯨꯕꯨ ꯄꯥꯔꯤꯅ ꯊꯨꯒꯥꯏꯔꯒ, "ꯀꯩ ꯍꯦꯟꯖꯥꯡ ꯆꯥꯔꯛꯀꯦ?" "ꯆꯝꯊꯣꯡ ꯆꯥꯏ꯫ ꯗꯣꯛꯇꯔꯗꯤ?" "ꯀꯩ ꯆꯥꯔꯝꯗꯧ ꯃꯥꯟꯒꯦ?" "ꯑꯦ, ꯑꯩꯗꯤ ꯀꯃꯥꯏ ꯈꯪꯗꯣꯏꯕ?" "ꯀꯩꯒꯤ ꯈꯪꯂꯣꯏꯗꯣꯏꯅꯣ ꯍꯥꯏꯁꯦ?" ꯑꯅꯨ ꯍꯟꯗꯛꯇꯤ ꯈꯨꯝꯂꯛꯇꯦ, ꯇꯨꯃꯤꯟꯅ ꯂꯩ꯫ ꯄꯥꯔꯤꯁꯨ ꯃꯈꯥ ꯇꯥꯔꯨꯕ ꯇꯧꯗꯅ ꯇꯨꯃꯤꯟꯅ ꯒꯥꯔꯤꯗꯨ ꯊꯧꯔꯤ꯫ ꯑꯁꯨꯝ ꯂꯦꯞꯇꯅ ꯊꯧꯔꯛꯄꯅ ꯂꯩꯀꯣꯜ ꯑꯃꯒꯤ ꯃꯄꯥꯗ ꯄꯥꯔꯤꯅ ꯒꯥꯔꯤ ꯈꯥꯝꯗꯨꯅ ꯑꯅꯨꯕꯨ ꯀꯨꯝꯍꯜꯂꯕ ꯃꯇꯨꯡ, ꯃꯐꯝ ꯆꯥꯕ ꯌꯦꯡꯗꯨꯅ ꯒꯥꯔꯤ ꯄꯥꯔꯛ ꯇꯧꯔꯝꯂꯒ ꯆꯪꯃꯤꯟꯅꯔꯛꯏ꯫ ꯂꯩꯀꯣꯜ ꯃꯅꯨꯡꯗ ꯏꯪꯅ ꯄꯤꯛꯇꯛ ꯅꯤꯡꯊꯤꯅ ꯂꯩꯔꯤ ꯁꯪ ꯃꯆꯥ ꯃꯆꯥ, ꯂꯣꯏꯅꯅ ꯂꯩꯈꯜ ꯀꯌꯥꯒꯤ ꯈꯦꯠꯅꯔꯕ ꯂꯩꯅꯝꯅ ꯏꯇꯤꯟꯗꯨꯅ ꯄꯨꯛꯅꯤꯡ ꯃꯥꯕꯨꯁꯨ ꯅꯧꯊꯣꯛꯍꯜꯂꯤ꯫ ꯑꯗꯨꯕꯨ ꯂꯩꯀꯣꯜꯒꯤ ꯅꯤꯡꯊꯤꯕ ꯂꯩꯅꯝꯒꯤ ꯅꯨꯡꯁꯤꯕ ꯑꯅꯨꯗꯗꯤ ꯆꯪꯗꯦ꯫ ꯃꯍꯥꯛ ꯋꯥꯈꯜ ꯑꯃꯗ ꯂꯩꯔꯤꯕꯅꯤ꯫ ꯄꯥꯔꯤꯅ ꯀꯔꯤ ꯍꯥꯏꯔꯛꯄ, ꯃꯥꯅ ꯀꯔꯤ ꯈꯨꯝꯕ ꯈꯟꯕꯗꯇ ꯋꯥꯈꯜꯗ ꯈꯨꯠꯂꯥꯏ ꯌꯥꯎꯗ ꯂꯥꯟ ꯁꯣꯛꯅꯔꯤ꯫ ꯀꯅꯥꯅ ꯂꯥꯟ ꯉꯝꯒꯅꯤ, ꯀꯅꯥꯅ ꯃꯥꯏꯊꯤꯒꯅꯤ? ꯑꯅꯤꯃꯛ ꯂꯥꯟ ꯉꯝꯕꯗꯤ ꯌꯥꯔꯣꯏ, ꯃꯥꯏꯊꯤꯕꯁꯨ ꯌꯥꯗꯦ꯫ ꯑꯗꯨꯕꯨ ꯃꯍꯥꯛ ꯂꯥꯟ ꯉꯝꯗꯕꯗꯤ ꯌꯥꯗꯦ, ꯊꯧꯅꯥ ꯂꯩꯕꯤ ꯑꯣꯏꯗꯕꯁꯨ ꯌꯥꯗꯦ꯫ ꯑꯁꯨꯝ ꯆꯠꯂꯝꯕꯗꯒꯤ ꯄꯥꯔꯤꯅ, "ꯑꯅꯨ꯫" "ꯍꯥꯎ꯫" "ꯀꯩꯗꯧꯔꯒꯦ? ꯅꯁꯥꯒ ꯅꯨꯡꯉꯥꯏꯇꯕ꯭ꯔꯣ ꯅꯪꯕꯣ?" "ꯑꯩꯕꯣ? ꯀꯩꯁꯨ ꯇꯧꯗꯦꯗ꯫" "ꯑꯅꯨ꯫" ꯌꯧꯍꯟꯅꯤꯡꯗꯕ ꯃꯇꯝꯒꯤ ꯍꯪꯍꯟꯅꯤꯡꯗꯕ ꯋꯥꯍꯪ ꯀꯌꯥ ꯂꯥꯛꯇꯣꯔꯦ ꯈꯟꯕꯗ ꯑꯅꯨ ꯃꯃꯥꯏꯗꯨ ꯕꯪ ꯕꯪ ꯁꯥꯒꯠꯄ ꯍꯧꯔꯛꯏ꯫ ꯄꯥꯔꯤ ꯑꯃꯨꯛꯀꯁꯨ, "ꯑꯅꯨ, ꯀꯩꯅꯣꯝꯃ ꯍꯥꯏꯒꯦꯅ꯫" "ꯍꯥꯏꯕꯤꯌꯨ, ꯗꯣꯛꯇꯔ꯫" "ꯀꯔꯤꯒꯨꯝꯕ ꯅꯨꯄꯥ ꯑꯃꯅ ꯅꯨꯄꯤ ꯑꯃꯕꯨ ꯊꯃꯣꯏ ꯁꯦꯡꯅ ꯅꯨꯡꯁꯤꯔꯨꯔꯦ, ꯑꯗꯨꯕꯨ ꯐꯣꯡꯗꯣꯛꯄꯗꯤ ꯉꯝꯗ꯭ꯔꯦ꯫ ꯑꯗꯣ ꯀꯃꯥꯏ ꯇꯧꯔꯒ ꯐꯣꯡꯗꯣꯛꯀꯅꯤ?" ꯑꯩꯁꯨ ꯈꯪꯗꯦ꯫ ꯑꯗꯨꯗꯤ ꯐꯣꯡꯗꯣꯛꯇꯅ ꯑꯗꯨꯝ ꯊꯝꯒꯗ꯭ꯔꯥ? ꯑꯗꯨꯁꯨ ꯈꯪꯗꯦ꯫ ꯄꯥꯔꯤ ꯃꯥꯏꯀꯩ ꯑꯃꯗ ꯌꯦꯡꯗꯨꯅ ꯃꯈꯥ ꯇꯥꯔꯛꯏ꯫ ꯑꯗꯨꯕꯨ ꯐꯣꯡꯗꯣꯛꯇꯕ ꯅꯨꯡꯁꯤꯕꯁꯦ ꯌꯥꯝ ꯋꯥꯏ꯫ ꯊꯃꯣꯏ ꯂꯥꯏꯃꯟ ꯑꯣꯏꯒꯦ ꯇꯧꯏ꯫ ꯐꯣꯡꯗꯣꯛꯇꯕ ꯅꯨꯡꯁꯤꯕꯁꯨ ꯃꯍꯥꯎ ꯑꯃꯅꯤ ꯍꯥꯏꯅꯕꯅꯤ꯫ ꯃꯍꯥꯎꯗꯨꯅ ꯄꯨꯟꯁꯤ ꯑꯃꯕꯨ ꯃꯥꯡꯈ꯭ꯔꯕꯗꯤ ꯅꯪ ꯀꯩꯗꯧꯅꯤ? ꯍꯟꯗꯛꯇꯤ ꯑꯅꯨ ꯄꯥꯔꯤꯗ ꯇꯇꯨ ꯇꯇꯨ ꯌꯦꯡꯂꯛꯏ꯫ ꯑꯗꯨꯕꯨ ꯄꯥꯎꯈꯨꯝ ꯑꯃꯠꯇꯗꯤ ꯄꯤꯗꯦ꯫ ꯑꯁꯦꯡꯕꯅꯤ ꯑꯅꯨ, ꯅꯪꯕꯨ ꯑꯍꯥꯟꯕ ꯎꯕ ꯃꯤꯀꯨꯞꯇ ꯑꯩꯒꯤ ꯊꯃꯣꯏꯁꯤꯅ ꯅꯪꯕꯨ ꯅꯨꯡꯁꯤꯔꯨꯔꯦ꯫ ꯑꯅꯨ ꯍꯟꯗꯛꯁꯨ ꯈꯨꯝꯗꯦ꯫ ꯄꯥꯔꯤ ꯃꯈꯥ ꯇꯥꯔꯛꯏ꯫ ꯅꯪꯅ ꯑꯩꯒꯤ ꯅꯨꯡꯁꯤꯕꯁꯤꯇꯪꯗꯤ ꯑꯦꯛꯁꯦꯞ ꯇꯧꯕꯤꯌꯨ ꯑꯅꯨ꯫ ꯗꯣꯛꯇꯔ, ꯋꯥꯛꯆꯤꯡ ꯊꯥꯗ ꯇꯥꯕ ꯅꯣꯡꯗꯤ ꯑꯃ꯭ꯔꯤꯇꯒꯤ ꯃꯁꯛꯅꯤ ꯍꯥꯏꯅꯩ꯫ ꯑꯗꯨꯅ ꯗꯣꯛꯇꯔ, ꯋꯥꯍꯩ ꯈꯨꯗꯤꯡ ꯋꯥꯛꯆꯤꯡ ꯊꯥꯗ ꯈꯤꯛꯄ ꯅꯣꯡꯒꯤ ꯃꯔꯤꯛꯅꯤ ꯍꯥꯏꯅꯁꯨ ꯑꯩꯅ ꯂꯧꯖꯩ꯫ ꯑꯗꯨꯕꯨ ꯑꯩꯅ ꯇꯥꯡꯂꯕ ꯋꯥꯛꯆꯤꯡꯒꯤ ꯅꯣꯡꯗꯨꯕꯨ ꯆꯥꯏꯅꯐꯝ ꯈꯪꯗꯕ ꯅꯣꯡꯂꯤꯛ ꯑꯣꯏꯍꯟꯕꯗꯤ ꯑꯩ ꯄꯥꯝꯗꯦ꯫ ꯀꯅꯥꯒꯨꯝꯕꯤ ꯏꯈꯧ ꯂꯥꯡꯅ ꯉꯥꯏꯖꯔꯤꯕꯤ ꯑꯃꯗ ꯗꯣꯛꯇꯔꯒꯤ ꯅꯨꯡꯁꯤ ꯏꯔꯤꯛ ꯈꯤꯛꯄꯤꯌꯨ꯫ ꯑꯅꯨ, ꯑꯩꯒꯤ ꯊꯃꯣꯏꯗ ꯇꯥꯔꯤꯕ ꯅꯪꯕꯨ ꯅꯨꯡꯁꯤꯕꯁꯦ ꯈꯪꯍꯧꯗꯅ ꯍꯧꯔꯛꯄ ꯅꯣꯡꯒꯤ ꯃꯄꯩꯅꯤ ꯈꯜꯂꯤꯕ꯭ꯔꯥ? ꯑꯩꯅ ꯅꯪꯕꯨ ꯉꯥꯛꯄ ꯁꯦꯟꯕ ꯉꯝꯂꯣꯏꯅ ꯈꯟꯕ꯭ꯔꯥ? ꯂꯩꯆꯤꯜꯅ ꯀꯨꯞꯁꯤꯜꯂꯕ ꯑꯇꯤꯌꯥꯗ ꯑꯃꯨꯛꯁꯨ ꯑꯃꯝꯕ ꯅꯣꯡꯒꯤ ꯃꯄꯩꯅ ꯂꯩꯆꯤꯜ ꯃꯥꯕꯨꯁꯨ ꯀꯨꯞꯁꯤꯟꯕꯗ ꯂꯩꯆꯤꯜꯗꯨꯅ ꯆꯥꯛꯂꯝꯒꯗꯕ, ꯑꯇꯤꯌꯥꯅ ꯋꯥꯔꯝꯒꯗꯕꯗꯨꯁꯨ ꯑꯩ ꯈꯟꯗꯕ ꯉꯝꯗꯦ꯫ ꯑꯩꯒꯤ ꯅꯨꯡꯁꯤꯕꯁꯦ ꯈꯪꯍꯧꯗꯅ ꯍꯧꯔꯛꯄ ꯅꯣꯡꯒꯧꯅ ꯈꯤꯛꯂꯛꯄꯗ ꯃꯆꯨ ꯑꯣꯜꯂꯕ ꯏꯔꯤꯛꯅꯤ ꯈꯜꯂꯤꯕ꯭ꯔꯥ, ꯑꯅꯨ? ꯑꯅꯨ ꯍꯟꯗꯛꯇꯤ ꯀꯔꯤꯁꯨ ꯈꯨꯝꯂꯛꯇ꯭ꯔꯦ, ꯇꯨꯃꯤꯟꯅ ꯂꯩꯈ꯭ꯔꯦ꯫ ꯑꯗꯨꯕꯨ ꯃꯍꯥꯛ ꯋꯥꯈꯜꯗꯗꯤ ꯄꯣꯊꯥꯗ꯭ꯔꯤ꯫ ꯄꯥꯔꯤꯁꯨ ꯈꯪꯉꯤ, ꯉꯁꯤ ꯋꯥꯔꯤꯁꯤ ꯑꯅꯨ ꯀꯌꯥ ꯏꯟꯇꯔꯦꯁ ꯂꯩꯇ꯭ꯔꯦ ꯍꯥꯏꯕ, ꯑꯗꯨꯅ ꯃꯈꯥ ꯇꯥꯔꯨꯗ꯭ꯔꯦ꯫ ꯍꯜꯂꯁꯤꯔꯥ? ꯑꯅꯤꯗꯣ ꯑꯃꯨꯛ ꯍꯟꯃꯤꯟꯅꯔꯛꯇꯨꯅ ꯑꯅꯨꯕꯨ ꯊꯤꯟꯕꯤꯔꯛꯂꯦ꯫ ꯍꯜꯂꯛꯄꯒꯤ ꯂꯝꯕꯤꯗꯁꯨ ꯀꯩꯁꯨ ꯍꯥꯏꯅꯗꯦ꯫ ꯊꯣꯡꯒꯥꯜ ꯌꯧꯔꯕꯗ ꯑꯅꯨꯅ, "ꯑꯩ ꯂꯩꯍꯧꯔꯒꯦ꯫" "ꯂꯩꯍꯧꯔꯣ꯫ ꯑꯗꯣ꯫" ꯆꯠꯄ ꯍꯧꯔꯨꯕ ꯑꯅꯨ ꯄꯥꯔꯤꯒꯤ "ꯑꯗꯣ" ꯍꯥꯏꯕ ꯋꯥꯍꯩꯗꯨꯗ ꯉꯥꯏꯍꯥꯛ ꯄꯟꯊꯗꯨꯅ ꯂꯩ꯫ "ꯑꯩꯒꯤꯗꯣ ꯈꯖꯤꯛꯇ ꯑꯣꯏꯔꯁꯨ ꯈꯟꯕꯤꯌꯨ꯫" ꯑꯅꯨ ꯀꯔꯤꯁꯨ ꯈꯨꯝꯗꯅ ꯆꯪꯈ꯭ꯔꯦ꯫ ꯄꯥꯔꯤꯁꯨ ꯑꯗꯨꯃꯛ ꯒꯥꯔꯤ ꯊꯧꯗꯨꯅ ꯍꯟꯈ꯭ꯔꯦ꯫ ꯅꯨꯃꯤꯗꯥꯡꯗꯨ ꯑꯅꯨ ꯋꯥꯈꯜ ꯀꯌꯥꯅ ꯋꯥꯍꯪ ꯑꯣꯏꯅ ꯍꯪꯂꯔꯤ꯫ ꯄꯥꯎꯈꯨꯝꯗꯤ ꯐꯪꯗꯦ, ꯋꯥꯍꯪꯒꯤ ꯋꯥꯍꯪ ꯉꯥꯛꯇꯅꯤ꯫ ꯃꯦꯝꯃ ꯃꯆꯥꯒꯤ ꯃꯅꯥꯛꯇ ꯆꯪꯂꯛꯇꯨꯅ ꯃꯆꯥꯕꯨ ꯀꯧꯏ꯫ "ꯕꯦꯝꯃ!" "ꯏꯃꯥ!" ꯃꯦꯝꯃ ꯃꯆꯥꯕꯨ ꯃꯨꯟꯅ ꯌꯦꯡꯗꯨꯅ, "ꯕꯦꯝꯃ, ꯏꯃꯥꯅ ꯏꯆꯥꯕꯨ ꯂꯨꯍꯣꯡꯕꯤꯔꯒꯦ ꯈꯜꯂꯤ꯫ ꯏꯆꯥꯕꯨ ꯀꯔꯤ ꯈꯟꯕꯅꯣ? ꯏꯆꯥꯅ ꯄꯥꯝꯕꯗꯣ ꯏꯃꯥꯗ ꯍꯦꯛꯇ ꯍꯥꯏꯌꯨ꯫" "ꯏꯃꯥ, ꯑꯩ ꯑꯗꯨꯒꯤ ꯋꯥꯈꯜ ꯈꯟꯗ꯭ꯔꯦꯗ꯫" "ꯍꯥꯏ, ꯃꯗꯨ ꯌꯥꯕ ꯅꯠꯇꯦ꯫ ꯊꯧꯗꯣꯛ ꯑꯃ ꯊꯣꯛꯈ꯭ꯔꯦ ꯍꯥꯏꯗꯨꯅꯕꯨ ꯃꯗꯨꯅ ꯂꯥꯏꯃꯟ ꯑꯣꯏꯗꯨꯅꯅꯦ ꯄꯨꯟꯁꯤ ꯆꯨꯞꯄ ꯂꯦꯟꯕꯗꯤ ꯆꯨꯝꯗꯦꯅꯦ ꯕꯦꯝꯃ꯫" "ꯏꯃꯥ, ꯑꯩꯅ ꯌꯨꯝ ꯄꯥꯟꯗꯅ ꯂꯩꯕꯁꯦ ꯀꯌꯥꯝ ꯀꯥꯏꯔꯒꯦ? ꯑꯩꯅ ꯌꯨꯝ ꯄꯥꯜꯂꯒ ꯃꯤꯒꯤ ꯏꯃꯨꯡꯒꯤ ꯏꯖꯠ ꯂꯩꯈꯥ ꯇꯥꯕꯗꯨꯗꯤ ꯑꯩ ꯄꯥꯝꯗꯦꯗ꯫" "ꯍꯥꯏ, ꯑꯗꯨꯝꯅ ꯍꯥꯏꯅꯨꯅꯦ ꯅꯪꯕꯣ꯫ ꯍꯧꯈꯤꯕꯁꯤꯡꯗꯣ ꯀꯥꯎꯊꯣꯛꯎ꯫ ꯑꯅꯧꯕ ꯄꯨꯟꯁꯤ ꯑꯃꯒꯤꯅꯦ, ꯑꯅꯧꯕ ꯈꯣꯡꯊꯥꯡ ꯊꯥꯡꯕ ꯍꯧꯒꯗꯕꯅꯤ꯫" ꯑꯅꯨ ꯃꯃꯥꯗ ꯃꯨꯟꯅ ꯌꯦꯡꯗꯨꯅ, "ꯏꯃꯥ, ꯏꯃꯥꯅ ꯅꯆꯥꯕꯨ ꯊꯥꯖꯕ ꯄꯥꯝꯂꯤꯕꯁꯦ ꯀꯅꯥꯗꯅꯣ?" ꯃꯦꯝꯃ ꯃꯆꯥꯅꯨꯄꯤꯕꯨ ꯃꯨꯟꯅ ꯌꯦꯡꯂꯗꯨꯅ ꯍꯥꯏꯔꯛꯏ, "ꯕꯦꯝꯃ, ꯏꯆꯥꯕꯨ ꯏꯃꯥꯅꯅꯦ ꯗꯣꯛꯇꯔ ꯄꯥꯔꯤꯗ ꯂꯨꯍꯣꯡꯂꯒꯦ ꯍꯥꯏꯅ ꯈꯜꯂꯤꯅꯦ꯫" ꯑꯅꯨ ꯃꯃꯥꯗ ꯇꯠꯇꯨ ꯇꯠꯇꯨ ꯌꯦꯡꯂꯗꯨꯅ ꯂꯩ꯫ ꯄꯥꯎꯈꯨꯝꯁꯨ ꯑꯃꯠꯇ ꯄꯤꯗꯦ꯫ ꯑꯁꯨꯝ ꯌꯦꯡꯂꯝꯕꯗꯒꯤ ꯏꯍꯧꯔꯛꯏ ꯃꯤꯠꯂꯨꯗ ꯄꯤꯔꯥꯡ꯫ ꯃꯦꯝꯃ ꯃꯈꯥ ꯇꯥꯔꯛꯏ, "ꯍꯣꯏ, ꯏꯆꯥꯅ ꯉꯥꯟꯕꯕꯨ ꯅꯨꯡꯁꯤ ꯍꯥꯏꯕꯅꯦ ꯏꯃꯥꯅ ꯈꯪꯏ꯫ ꯉꯥꯟꯕꯅꯁꯨ ꯅꯪꯕꯨ ꯅꯨꯡꯁꯤ꯫ ꯑꯗꯨꯒꯤꯁꯨ ꯃꯊꯛꯇꯅꯦ, ꯃꯄꯥ ꯏꯕꯨꯡꯉꯣꯁꯨ ꯂꯦꯡꯉꯛꯇꯨꯅ ꯅꯪꯕꯨ ꯅꯃꯧ ꯑꯣꯏꯖꯒꯦ ꯍꯥꯏꯈꯤ꯫ ꯑꯗꯨꯕꯨ ꯏꯃꯥꯅꯗꯤꯅꯦ, ꯅꯪꯒꯤ ꯇꯨꯡꯒꯤ ꯈꯜꯂꯒ ꯗꯣꯛꯇꯔ ꯄꯥꯔꯤꯗ ꯂꯨꯍꯣꯡꯕꯤꯔꯒꯦ ꯍꯥꯏꯅ ꯈꯜꯂꯤ꯫" ꯃꯦꯝꯃꯅ ꯄꯥꯔꯤꯕꯨ ꯈꯟꯕꯗꯤ ꯃꯃꯥꯡꯗ ꯃꯆꯥꯅ ꯊꯋꯥꯏ ꯊꯥꯒꯦ ꯍꯣꯠꯅꯔꯝꯕꯗꯨ ꯔꯟꯖꯟꯒꯤ ꯃꯆꯤꯟ ꯇꯨꯝꯂꯕ ꯋꯥꯍꯩꯅꯅꯤ ꯈꯪꯂꯕꯅꯤ꯫ ꯃꯥꯅ ꯃꯃꯧ ꯑꯣꯏꯅꯕ ꯍꯥꯏꯕ ꯂꯥꯛꯂꯤꯕꯗꯨꯁꯨ ꯃꯆꯥꯕꯨ ꯀꯟꯅꯕꯅꯤ ꯍꯥꯏꯕ ꯈꯪꯕꯅ ꯃꯦꯝꯃꯅ ꯃꯆꯥꯕꯨ ꯉꯥꯟꯕꯗ ꯊꯥꯖꯕ ꯄꯥꯝꯗꯕꯅꯤ꯫ "ꯏꯃꯥꯒꯤ ꯋꯥꯍꯪꯗꯨꯗ ꯅꯆꯥꯅ ꯀꯔꯤ ꯄꯥꯎꯈꯨꯝ ꯄꯤꯌꯨ ꯍꯥꯏꯕꯅꯣ?" "ꯏꯆꯥꯒꯤ ꯑꯄꯥꯝꯕꯗꯨꯁꯨ ꯈꯜꯂꯨ꯫ ꯑꯗꯨꯕꯨ ꯏꯃꯥꯗꯤꯅꯦ, ꯍꯣꯏ ꯍꯥꯏꯕ ꯄꯥꯎꯈꯨꯝꯁꯦ ꯇꯥꯅꯤꯡꯏ꯫ ꯐꯔꯦ, ꯅꯪꯁꯨ ꯄꯣꯊꯥꯅꯕ ꯇꯧꯔꯣ꯫ ꯏꯃꯥꯁꯨ ꯊꯣꯛꯑꯒꯦ꯫ ꯑꯗꯨꯕꯨ ꯅꯪ ꯋꯥꯈꯜꯗꯤ ꯈꯜꯂꯨꯀꯣ꯫" ꯑꯅꯨ ꯃꯃꯥꯅ ꯊꯣꯛꯈꯤꯕꯗꯨ ꯌꯦꯡꯂꯗꯨꯅ ꯇꯨꯃꯤꯟꯅ ꯋꯥꯈꯜ ꯀꯌꯥꯅ ꯐꯨꯝꯕꯪꯅꯗꯨꯅ ꯂꯩꯍꯧꯔꯤ꯫ ꯅꯨꯃꯤꯗꯥꯡ ꯋꯥꯏꯔꯝꯒꯤ ꯃꯇꯝꯅꯤ꯫ ꯅꯤꯂ ꯌꯨ ꯊꯛꯆꯤꯜꯂꯗꯨꯅ ꯃꯆꯤꯟꯗ ꯁꯨꯔ ꯇꯥꯕꯣꯏ ꯇꯥꯗꯕꯣꯏ ꯏꯁꯩ ꯉꯪꯂꯤ꯫ ꯅꯪꯕꯨ ꯅꯨꯡꯁꯤꯔꯨꯕ ꯑꯩꯒꯤ ꯊꯃꯣꯏ ꯑꯉꯥꯎꯕ ꯊꯃꯣꯏ ꯑꯣꯏꯔꯗꯔꯥ? ꯅꯤꯂꯥ ꯉꯥꯡꯂꯝꯕ ꯏꯁꯩꯗꯨ ꯆꯞ ꯂꯦꯞꯇꯨꯅ ꯅꯣꯛꯃꯤ ꯅꯣꯛꯃꯤ ꯃꯄꯥꯕꯨ ꯀꯧꯔꯛꯂꯝꯃꯤ꯫ "ꯄꯥꯕꯨꯡ!" ꯅꯤꯈꯥꯏ ꯈꯨꯝꯗꯦ, ꯅꯤꯜꯂꯗ ꯃꯨꯟꯅ ꯌꯦꯡꯂꯛꯂꯝꯃꯤ꯫ "ꯏꯌꯦ, ꯀꯩꯗꯧꯔꯒꯦ ꯄꯥꯕꯨꯡ?" "ꯏꯕꯨꯡꯉꯣ, ꯇꯥꯛꯄꯤꯌꯨ ꯄꯟꯊꯧ!" ꯅꯤꯜꯂꯥ ꯃꯁꯥꯗ ꯆꯨꯝꯅ ꯐꯥꯎ ꯂꯦꯞꯄ ꯉꯝꯂꯛꯇ꯭ꯔꯦ꯫ ꯍꯥꯏꯔꯪ ꯍꯥꯏꯔꯪ ꯇꯧꯕ ꯃꯇꯧꯗꯨꯅ ꯅꯤꯈꯥꯏ ꯍꯥꯏꯅꯤꯡꯂꯤꯕ ꯋꯥꯗꯨ ꯍꯥꯏꯗꯕꯤ ꯃꯆꯥꯕꯨ ꯆꯪꯈ꯭ꯔꯣ ꯍꯥꯏꯔꯛꯂꯝꯃꯤ꯫ ꯅꯤꯜꯂꯥ ꯅꯣꯛꯃꯤ ꯅꯣꯛꯃꯤ ꯇꯧꯔꯗꯨꯅ ꯆꯪꯂꯛꯏ꯫ ꯃꯆꯥꯅ ꯆꯪꯈꯤꯕꯗꯨ ꯌꯦꯡꯗꯨꯅ ꯅꯤꯈꯥꯏ ꯅꯨꯡꯉꯥꯏꯇꯅ ꯁꯣꯜꯍꯧꯏ꯫ "ꯑꯩꯅ ꯁꯤꯈ꯭ꯔꯒ ꯅꯪꯅ ꯇꯧꯗꯣꯔꯤꯁꯤꯕꯨ ꯀꯔꯤꯅꯣꯅꯦ? ꯃꯗꯨ ꯈꯟꯕꯗ ꯏꯄꯥ ꯋꯥꯗꯕ ꯉꯝꯗꯦꯅꯦ꯫ ꯑꯗꯨꯕꯨ ꯏꯆꯥꯅꯤ ꯍꯥꯏꯗꯨꯅꯅꯦ, ꯏꯆꯥꯗ ꯃꯤꯅꯨꯡꯁꯤ ꯎꯠꯊꯣꯛꯂꯨꯕ ꯑꯩꯁꯦ ꯃꯄꯥ ꯑꯃ ꯑꯣꯏꯕꯗ ꯃꯇꯤꯛ ꯆꯥꯔꯝꯗ꯭ꯔꯦ꯫" ꯆꯥꯛ ꯏꯁꯤꯡ ꯇꯣꯛꯅꯔꯕ ꯃꯇꯨꯡꯅꯤ꯫ ꯑꯅꯨꯁꯨ ꯄꯥꯔꯤꯅ ꯃꯥꯕꯨ ꯅꯨꯡꯁꯤ ꯈꯪꯂꯕꯗ ꯀꯥ ꯍꯦꯟꯅ ꯅꯛꯁꯤꯟꯅꯕ ꯄꯥꯝꯂꯨꯗ꯭ꯔꯦ꯫ ꯄꯥꯔꯤꯁꯨ ꯃꯥꯅ ꯍꯥꯏꯈꯤꯕ ꯋꯥꯗꯨꯒꯤ ꯄꯥꯎꯈꯨꯝꯗꯨꯁꯨ ꯇꯛꯁꯤꯜꯂꯨꯕ ꯇꯧꯗꯅ ꯑꯅꯨꯅ ꯄꯤꯔꯛꯄ ꯄꯥꯎꯈꯨꯝꯇꯕꯨ ꯉꯥꯏꯖꯔꯤ꯫ ꯄꯨꯡ 9 ꯈꯔ ꯍꯦꯜꯂꯛꯄ ꯑꯗꯥꯏꯗ ꯈꯨꯁꯤꯒꯤ ꯐꯣꯟ ꯔꯤꯡ ꯈꯤꯡꯂꯛꯄꯗꯨꯗ ꯀꯅꯥꯅꯣ ꯍꯥꯏꯅ ꯌꯦꯡꯂꯨꯕꯗ ꯑꯔꯨꯟꯒꯤ ꯑꯣꯏꯔꯝꯃꯤ꯫ ꯈꯨꯁꯤ ꯐꯣꯟꯗꯨ ꯔꯤꯁꯤꯞ ꯇꯧꯔꯗꯨꯅ ꯋꯥꯔꯤ ꯁꯥꯟꯅꯔꯤ꯫ "ꯀꯩꯗꯧꯔꯝꯃꯤꯅꯣ ꯅꯪꯕꯣ?" "ꯐꯃꯨꯡꯗ ꯂꯩꯔꯤꯗ꯫" "ꯀꯩ ꯍꯤꯟꯖꯥꯡ ꯆꯥꯔꯕ?" "ꯉꯁꯤꯗꯤ ꯉꯥ ꯆꯥꯗꯦ, ꯍꯋꯥꯏ ꯆꯥꯏ꯫" "ꯑꯦ, ꯉꯥ ꯆꯥꯗꯦ, ꯍꯋꯥꯏ ꯆꯥꯏꯌꯦ?" "ꯍꯣꯏ꯫" "ꯑꯩ ꯅꯉꯣꯟꯗ ꯉꯥ ꯆꯥꯕ꯭ꯔꯥꯒ ꯍꯪꯈꯤꯕ꯭ꯔꯥꯕ?" "ꯍꯪꯗꯦ, ꯁꯨꯝ ꯈꯨꯝꯕꯅꯤ꯫ ꯑꯗꯣ ꯀꯩꯅꯣꯝ ꯍꯪꯒꯦꯅꯦ꯫" "ꯍꯪꯖꯧꯋꯣ ꯀꯩꯅꯣ꯫" "ꯗꯥ ꯉꯥꯟꯕꯗꯣ ꯀꯃꯥꯏ ꯇꯧꯔꯤꯒꯦ?" "ꯈꯪꯗ꯭ꯔꯦꯗ ꯈꯨꯁꯤ, ꯑꯩ ꯃꯥꯒꯤ ꯋꯥꯁꯦ ꯀꯔꯤ ꯍꯥꯏꯒꯗꯕꯅꯣ? ꯍꯥꯟꯅꯒꯤ ꯍꯥꯃꯨ ꯍꯥꯃꯨ ꯍꯥꯏꯗꯨꯅꯤ꯫ ꯌꯨꯝ ꯄꯥꯜꯂꯣꯁꯨ ꯌꯥꯗꯧ ꯃꯥꯟꯗ꯭ꯔꯦ꯫" "ꯌꯥꯝ ꯅꯨꯡꯉꯥꯏꯇꯤꯌꯦ꯫ ꯗꯥ ꯉꯥꯟꯕꯗꯣ ꯃꯥꯒꯤ ꯅꯣꯛꯃꯤ ꯅꯣꯛꯃꯤꯕ ꯁꯛꯇꯝꯗꯨꯗ ꯎꯗꯨꯅ ꯂꯩ꯫" "ꯅꯨꯡꯁꯤꯔꯤꯕ ꯑꯩꯒꯗꯤ ꯎꯗꯕ꯭ꯔꯥ ꯍꯥꯏꯁꯤꯕꯣ?" "ꯑꯁ, ꯇꯥꯅꯤꯡꯗꯦ, ꯔꯥꯁꯤꯗꯤ꯫" "ꯀꯔꯝꯕꯅꯣ? ꯍꯨꯏꯗ꯭ꯔꯣꯝꯒꯤꯔꯣ? ꯃꯥꯏꯕꯝꯒꯤꯔꯣ? ꯅꯠꯇ꯭ꯔꯒ ꯈꯣꯏꯁꯅꯥꯝꯒꯤꯔꯣ?" "ꯑꯣ, ꯈꯨꯟꯗ꯭ꯔꯥꯛꯄꯝꯒꯤ꯫" "ꯑꯣ, ꯃꯥꯗꯤ ꯊꯕꯛ ꯆꯠꯈꯤꯕꯅꯦꯍꯦ꯫ ꯀꯧꯖꯔꯛꯑꯣ ꯍꯥꯏꯕ꯭ꯔꯥ?" "ꯌꯥꯔꯦ, ꯊꯝꯃꯣ, ꯇꯥꯅꯤꯡꯗꯦ꯫" "ꯊꯝꯗ꯭ꯔꯤꯉꯩꯗ ꯀꯩꯅꯣꯝꯇ ꯍꯥꯏꯖꯍꯧꯒꯦ, ꯌꯥꯒꯗ꯭ꯔꯣ?" "ꯀꯔꯤ ꯑꯃꯨꯛ ꯍꯥꯏꯕꯤꯒꯦ ꯍꯥꯏꯕꯅꯣ?" ꯍꯌꯦꯡꯗꯣ ꯅꯨꯡꯗꯥꯡꯋꯥꯏꯔꯝꯗꯣ ꯅꯣꯏꯔꯣꯝꯗ ꯂꯥꯛꯀꯦ꯫ ꯑꯅꯨ ꯄꯨꯔꯒ ꯑꯝꯇ ꯊꯣꯛꯂꯛꯀꯦꯔꯥ? ꯀꯩꯗꯧꯗꯣꯏꯕ? ꯑꯣ, ꯐꯥꯔꯒ ꯆꯦꯟꯈ꯭ꯔꯒꯦ꯫ ꯑꯦ, ꯌꯥꯔꯣꯏꯍꯦ, ꯑꯩ ꯉꯝꯃꯣꯏ, ꯇꯜꯂꯦꯕ꯫ ꯑꯦ, ꯁꯤ ꯃꯤꯁꯦ ꯁꯤꯡꯕ ꯁꯥꯔꯒ ꯄꯪꯉꯤꯁꯤꯗꯤ꯫ ꯐꯔꯦ, ꯑꯗꯨꯗꯤ ꯑꯁꯤꯡꯕ ꯑꯃ ꯊꯤꯔꯣ꯫ ꯑꯦ, ꯑꯁꯦꯡꯕꯩ ꯊꯤꯔꯣ ꯍꯥꯏꯔꯣ? ꯇꯥꯅꯤꯡꯗꯦ ꯆꯣ꯫ ꯍꯣꯏꯁꯦ, ꯑꯗꯣ ꯍꯌꯦꯡꯗꯣ ꯄꯨꯡ 4 ꯑꯗꯨꯋꯥꯏꯗ ꯊꯣꯛꯂꯛꯑꯣꯕ꯫ ꯃꯣꯏ ꯑꯅꯤ ꯑꯝꯇꯗꯤ ꯆꯝꯊꯣꯛꯅꯍꯟꯁꯦ꯫ ꯑꯩꯕꯨ ꯀꯔꯤ ꯍꯥꯏꯔꯒ ꯄꯨꯊꯣꯔꯛꯇꯣꯏꯅꯣ? ꯈꯪꯗꯦ, ꯅꯪ ꯉꯝꯅꯕ ꯄꯨꯊꯣꯔꯛꯑꯣ꯫ ꯍꯣꯏꯁꯦ, ꯄꯨꯡ 4 ꯍꯥꯏꯕ ꯅꯠꯇ꯭ꯔꯣ? ꯍꯣꯏ, ꯍꯣꯏ, ꯍꯣꯏ꯫ ꯑꯗꯨꯗꯤ ꯌꯥꯔꯦ, ꯊꯝꯃꯣ꯫ ꯍꯣꯏ, ꯍꯣꯏ, ꯊꯝꯃꯦꯀꯣ꯫ ꯃꯊꯪꯒꯤ ꯅꯨꯃꯤꯠꯅꯤ꯫ ꯔꯥꯁꯤ ꯃꯆꯥꯒ ꯋꯥꯔꯤ ꯁꯥꯟꯅꯔꯤ꯫ ꯏꯃꯥꯅ ꯍꯥꯏꯔꯨꯏ ꯍꯥꯏꯗꯨꯅ ꯀꯩꯕꯨ ꯍꯥꯏꯔꯛꯀꯦ? ꯃꯆꯥꯒ ꯇꯥꯟꯅꯈꯤꯒꯦꯅ ꯍꯥꯏꯍꯧꯕꯅꯤ꯫ ꯌꯥꯔꯛꯀꯗꯧꯕꯗꯤ ꯃꯥꯜꯂꯤꯗ, ꯏꯃꯨꯡꯗꯣ ꯈꯣꯡꯒꯨꯜ ꯇꯥꯅ ꯂꯩꯍꯧꯋꯦꯕ꯫ ꯌꯥꯔꯛꯑꯗꯤ ꯏꯃꯥꯅ ꯃꯥꯕꯨ ꯃꯤꯔꯥꯏꯕꯤꯅꯨꯀꯣ꯫ ꯍꯥꯏ, ꯑꯉꯥꯎꯕ, ꯃꯤꯔꯥꯏꯒꯦ ꯈꯜꯂꯒꯕꯨ ꯑꯩꯅ ꯏꯃꯧ ꯑꯣꯏꯒꯦ ꯍꯥꯏꯕ ꯆꯠꯀꯗ꯭ꯔꯕꯅꯦ ꯃꯁꯤꯕꯣ? ꯀꯅꯥ ꯈꯪꯅꯤ? ꯔꯥꯁꯤ ꯃꯅꯥꯛꯇ ꯂꯩꯕ ꯀꯞꯇꯨ ꯂꯧꯗꯨꯅ ꯄꯥꯔꯤꯗ ꯊꯣꯝꯗꯨꯅ, ꯍꯥꯏ, ꯆꯠꯂꯣ, ꯅꯁꯛꯇꯨ ꯌꯦꯡꯅꯤꯡꯗ꯭ꯔꯦ꯫ ꯑꯔꯦꯝꯕꯗꯀꯣ ꯑꯁꯣꯛ ꯑꯄꯟ ꯌꯥꯎꯅꯤ ꯅꯪ꯫ ꯑꯁ, ꯉꯥꯎꯕꯨ ꯉꯥꯎꯕ꯭ꯔꯣ ꯀꯩꯅꯣ? ꯔꯥꯁꯤ ꯃꯆꯥꯒꯤ ꯃꯅꯥꯛꯇ ꯆꯪꯁꯤꯟꯗꯨꯅ, ꯀꯔꯤ? ꯀꯩꯑꯕ ꯉꯥꯎꯕ꯭ꯔꯥ ꯀꯥꯗꯤ ꯍꯥ? ꯅꯇꯨꯒ ꯊꯤꯔꯒ ꯅꯨꯄꯤꯒꯤ ꯃꯤꯆꯪꯒ ꯆꯪꯗꯧ ꯃꯥꯜꯂꯤꯅꯦ ꯅꯪ꯫ ꯐꯅꯦꯛꯀ ꯁꯨꯗꯧꯔꯤꯕꯅꯦꯕ꯫ ꯀꯩꯗꯧꯒꯦ ꯑꯗꯨꯕꯣ? ꯏꯃꯥꯒꯤꯁꯨ ꯁꯨꯔꯤꯗꯨꯗꯤ꯫ ꯍꯩꯃꯥ, ꯍꯩꯃꯥ, ꯁꯤꯗꯤ ꯄꯨꯔꯥ ꯍꯦꯟꯖꯜꯂꯦꯗꯅ꯫ ꯀꯩꯅꯣ? ꯑꯩ ꯅꯨꯄꯤ ꯅꯨꯡꯁꯤꯖꯕꯁꯦ ꯏꯃꯥꯅ ꯌꯥꯗꯕ꯭ꯔꯣ? ꯌꯥꯔꯦꯍꯦ, ꯀꯔꯤꯅꯣꯅꯦ ꯃꯁꯤꯕꯣ? ꯃꯃꯥꯏꯁꯤꯕꯨ ꯀꯔꯤꯝꯇ ꯏꯀꯥꯏꯕ ꯐꯥꯎꯗꯕ꯭ꯔꯥꯕ? ꯍꯣ, ꯐꯥꯎꯗ꯭ꯔꯦ, ꯐꯥꯎꯗ꯭ꯔꯦ꯫ ꯄꯥꯔꯤ ꯃꯆꯤꯟꯗ ꯏꯁꯩ ꯉꯥꯡꯂꯗꯨꯅ ꯀꯥꯈꯠꯈ꯭ꯔꯦ꯫ ꯔꯥꯁꯤꯁꯨ ꯇꯨꯃꯤꯟꯅ ꯅꯣꯛꯃꯤ ꯅꯣꯛꯃꯤ ꯇꯧꯔꯗꯨꯅ ꯂꯩꯍꯧꯏ꯫ ꯅꯨꯡꯊꯤꯜꯒꯤ ꯃꯇꯝꯗꯨ ꯈꯨꯁꯤ ꯁꯅꯥꯕꯨꯟ ꯄꯥꯏꯗꯨꯅ ꯑꯅꯨ ꯍꯧꯕ ꯂꯥꯛꯏ꯫ ꯑꯅꯨ ꯁꯨꯃꯥꯡꯗ ꯁꯤꯡꯖꯨ ꯁꯤꯠꯇꯨꯅ ꯂꯩꯔꯝꯃꯤ꯫ ꯂꯥꯛꯑꯣ, ꯏꯁꯤꯡ ꯁꯣꯛꯎꯁꯦ꯫ ꯑꯁ, ꯑꯩ ꯇꯜꯂꯦ꯫ ꯈꯨꯁꯤꯌꯥ, ꯅꯪ ꯁꯣꯛꯎꯔꯣ꯫ ꯌꯥꯔꯣꯏ ꯍꯥꯏꯕꯅꯦ, ꯂꯥꯛꯑꯣꯕ꯫ ꯑꯩ ꯊꯕꯛ ꯌꯥꯝ ꯂꯩ ꯍꯥꯏꯕꯅꯦ꯫ ꯀꯩ ꯊꯕꯛꯅꯣ? ꯑꯩ ꯇꯧꯕꯤꯒꯦ꯫ ꯈꯨꯁꯤ ꯑꯅꯨꯒꯤ ꯃꯈꯨꯠꯇꯒꯤ ꯁꯨꯝꯖꯤꯠꯇꯨ ꯃꯨꯜꯂꯗꯨꯅ ꯃꯥꯅ ꯂꯝꯗꯨ ꯁꯤꯠꯄ ꯍꯧꯏ꯫ ꯌꯥꯔꯦꯃꯦ, ꯑꯩ ꯑꯗꯨꯝ ꯁꯤꯠꯀꯦꯃꯤ꯫ ꯆꯠꯂꯣ ꯌꯥꯔꯦ, ꯑꯇꯩꯗꯣ ꯂꯣꯏꯁꯤꯜꯂꯨꯔꯣ꯫ ꯑꯅꯨ ꯇꯞꯅ ꯏꯃꯨꯡꯗ ꯆꯪꯈ꯭ꯔꯦ꯫ ꯁꯅꯥꯕꯨꯟ ꯄꯥꯏꯗꯨꯅ ꯊꯣꯛꯂꯛꯄꯗꯨꯗ ꯈꯨꯁꯤꯅ, "ꯀꯩꯅꯣ, ꯅꯪ ꯊꯕꯛ ꯂꯣꯏꯔꯕꯣ? ꯑꯩꯗꯤ ꯂꯣꯏꯗ꯭ꯔꯤꯌꯦ꯫" "ꯑꯣ, ꯌꯥꯔꯦ, ꯂꯥꯛꯑꯣ, ꯁꯣꯛꯎꯔꯁꯤ꯫" ꯈꯨꯁꯤ ꯆꯦꯟꯁꯤꯟꯗꯨꯅ ꯁꯨꯝꯆꯤꯠꯇꯨ ꯊꯝꯂꯨꯔꯒ ꯊꯣꯛꯂꯛꯏ꯫ "ꯂꯥꯛꯑꯣ, ꯆꯠꯂꯁꯦ꯫" ꯈꯨꯁꯤ ꯑꯅꯨꯒꯤ ꯃꯁꯝꯗꯨ ꯁꯦꯝꯕꯤꯗꯨꯅ ꯈꯨꯜꯒꯤ ꯄꯨꯈ꯭ꯔꯤ ꯇꯝꯅ ꯏꯁꯤꯡ ꯁꯣꯛꯄ ꯂꯥꯛꯏ꯫ ꯑꯁꯨꯝ ꯂꯥꯛꯄꯗ ꯎꯔꯦ, ꯂꯥꯞꯇꯛꯅ ꯉꯥꯟꯕꯒ ꯑꯔꯨꯟꯒ ꯂꯩꯔꯤꯕꯗꯨ꯫ "ꯀꯩꯅꯣ, ꯀꯩꯅꯣ ꯅꯪ ꯇꯧꯔꯤꯁꯦ? ꯃꯣꯏ ꯂꯥꯛꯄꯩꯔꯣ?" ꯈꯨꯁꯤ ꯈꯪꯗꯕ ꯁꯥꯗꯨꯅ, "ꯀꯅꯥꯅꯣ ꯍꯥꯏꯁꯦ? ꯑꯥꯗ ꯗꯥ ꯑꯔꯨꯟ ꯍꯣꯏ ꯂꯩꯔꯤꯁꯦ?" "ꯈꯪꯗꯦꯍꯦ, ꯁꯨꯝ ꯂꯥꯛꯄ ꯑꯣꯏꯔꯝꯅꯤ꯫ ꯇꯜꯂꯦ, ꯇꯜꯂꯦ, ꯂꯥꯛꯑꯣꯕ, ꯆꯪꯂꯁꯦꯕ꯫ ꯃꯤꯅ ꯀꯩꯅꯣꯝ ꯈꯜꯂꯅꯤꯌꯦ꯫" "ꯈꯪꯉꯦ, ꯈꯟꯒꯦ ꯈꯟꯁꯅꯨꯕ, ꯂꯥꯛꯑꯣꯕ, ꯑꯩ ꯇꯜꯂꯦꯝꯅꯦ꯫" ꯈꯨꯁꯤꯅ ꯅꯝꯗꯨꯅ ꯆꯤꯡꯗꯨꯅ ꯑꯅꯨꯕꯨ ꯄꯨꯔꯛꯄꯗꯨ ꯉꯥꯟꯕ ꯍꯣꯏꯅ ꯎꯔꯦ꯫ ꯇꯥꯔꯝꯗꯥꯏ ꯊꯥꯖꯒꯤ ꯅꯤꯡꯊꯤꯔꯕ ꯃꯁꯦꯛꯅ ꯌꯩꯕꯗ ꯇꯅꯧꯔꯕꯤ ꯃꯥꯏꯊꯣꯡꯗ ꯀꯥꯔꯛꯄ ꯍꯨꯃꯥꯡꯒꯤ ꯃꯔꯤꯛꯅ ꯅꯤꯡꯉꯣꯜꯒꯤ ꯔꯥꯁꯤ ꯍꯥꯞꯂꯤꯕꯤ, ꯑꯃꯛꯄ ꯌꯥꯎꯗ꯭ꯔꯕ ꯑꯁꯦꯡꯕ ꯁꯛꯇꯝꯒꯤ ꯅꯤꯡꯊꯤꯔꯕ ꯃꯥꯏꯊꯣꯡꯗ ꯇꯝꯂꯛꯄ ꯃꯣꯃꯣꯟ ꯃꯤꯅꯣꯛꯅ ꯑꯎꯕ ꯀꯌꯥꯒꯤ ꯊꯃꯣꯏꯗ ꯅꯧꯅ ꯌꯦꯅꯤꯡ ꯍꯨꯜꯍꯟꯕ, ꯀꯥꯂꯦꯟ ꯊꯥꯒꯤ ꯃꯇꯝꯗ ꯏꯈꯧ ꯂꯥꯡꯕ ꯀꯣꯛꯍꯟꯕ ꯁꯛꯇꯝꯅꯤ ꯅꯪꯁꯦ, ꯊꯃꯣꯏꯗ ꯂꯥꯠꯂꯤꯕ ꯃꯨꯊꯠꯄ ꯉꯝꯗꯕ ꯅꯨꯡꯁꯤꯕꯒꯤ ꯁꯛꯇꯝ꯫